ꯃꯁꯛꯁꯨ ꯐꯖꯩ ꯀꯔꯤ ꯃꯤꯡ ꯀꯧꯒꯦ ꯉꯥꯟꯊꯣꯏ ꯀꯧꯏ ꯑꯗꯨꯗꯤ ꯁꯤꯗ ꯀꯃꯥꯏꯅ ꯂꯥꯛꯏ ꯁꯤꯗ ꯑꯩꯈꯣꯏ ꯏꯕꯨꯡꯅ ꯀꯔꯤ ꯍꯥꯏꯔꯒ ꯄꯣꯔꯛꯏꯅꯣ ꯅꯪꯕꯣ ꯀꯩꯅꯣ ꯉꯍꯥꯟ ꯅꯣꯡꯃ ꯏꯃꯨꯡꯒꯤ ꯊꯕꯛ ꯏꯟꯈꯥꯡ ꯇꯧꯅꯕ ꯃꯤ ꯑꯃ ꯄꯣꯔꯛꯀꯅꯤ ꯍꯥꯏꯔꯝꯕꯗꯣ ꯑꯗꯨꯏ ꯄꯣꯔꯛꯏꯅꯤ ꯀꯩꯅꯣ ꯍꯦ ꯀꯩꯅꯣ ꯉꯥꯡꯉꯤꯗꯣ ꯅꯍꯥꯟ ꯅꯣꯡꯃꯁꯨ ꯊꯕꯛ ꯀꯥꯕ ꯅꯪꯅꯕ ꯆꯥꯛ ꯊꯣꯡꯕꯤꯗꯦ ꯐꯤ ꯁꯨꯕꯤꯗꯦ ꯂꯥꯟ ꯇꯧꯔꯝꯕꯅꯤ ꯑꯗꯨꯒ ꯊꯕꯛ ꯂꯣꯏꯅ ꯇꯧꯕ ꯉꯝꯕ ꯅꯨꯄꯤ ꯑꯃ ꯄꯣꯔꯛꯑꯒꯦ ꯍꯥꯏꯔꯝꯃꯒ ꯄꯣꯔꯛꯏ ꯁꯣꯝꯗꯅ ꯑꯩꯈꯣꯏ ꯀꯔꯤ ꯑꯩꯕꯨ ꯅꯣꯏ ꯅꯧ ꯅꯨꯄꯥꯅ ꯄꯨꯔꯛꯄ ꯃꯤꯅꯥꯏ ꯑꯣꯏꯅ ꯎꯔꯕ ꯐꯤ ꯁꯨꯅꯕ ꯆꯥꯛ ꯊꯣꯡꯅꯕ ꯒꯥꯏꯅ ꯑꯩꯁꯦ ꯌꯨꯝꯁꯤꯒꯤꯅꯦ ꯃꯕꯦ ꯑꯃ ꯑꯣꯏꯒꯗꯧꯔꯤꯕ ꯈꯪꯉꯦꯗꯅ ꯑꯩꯒꯤꯁꯦ ꯆꯠꯂꯛꯏꯕ ꯈꯪꯉꯕ ꯀꯩꯅꯣ ꯇꯧꯔꯤꯗꯨꯅ 이싱이 뿜 따오타오래 와이 대부부 아줌마이가 되냐게 하 미 뿜는 막쾅 ติ๊ก때는 시엔이네 까이 비자 슈바 ꯑꯩꯅ ꯈ꯭ꯋꯥ ꯑꯝꯇꯪ ꯂꯩꯔꯨ ꯂꯥꯎ ꯍꯥꯏꯔꯒ ꯅꯪꯗꯤ ꯁꯤꯗ ꯏꯁꯤꯡ ꯍꯩꯗꯣꯛ ꯁꯥꯟꯅ ꯂꯩ ꯆꯠꯂꯣꯏꯔꯦ ꯌꯨꯝꯁꯤꯗ ꯑꯩꯅ ꯇꯧꯅꯤꯡꯕ ꯇꯧꯕꯗꯅꯦ ꯀꯅꯥꯅꯣ ꯄꯟꯌꯥꯝ ꯄꯤꯔꯛꯏꯁꯤꯕꯣ ꯏꯁꯤꯡꯁꯦ ꯍꯩꯗꯣꯛꯑꯒꯅꯦ 이로이닝아가 로이니 롱다우 덩링아가나 따오니 마빠가나는 뭐들을 진도이나 안토이 그놈이 미금 때리드자로 상아 또 일로 자로 또 있어 안토이 해 까나 그놈이 ngasaidagi horonkhongsi nanao dadro 박타는 yengiduna kayurangi haina ha so aswaislo 에이 이거 하면 돼 요겁다 한번 콤보 이런 말이니 아이코이기 시드네 요겁다가 아무튼 레이즈데 짤로 하다 짤로 까리는 나가 숨내 두나가 레이드 봐 너원들이 하이세 녹선에 내가 떠위네 윰쓰기 마뿌 MCN 썸친다 아이기스 누피기 누파니 아이기나 이시 누파 강해다나 아두가 노예니나 아이부 우란바 보다 콤바가이나 헤이 할락비니 너와나 어서네드비 할락비 너와 따라랑 나주 따라라가니 자네로이 나 삭친두가 할락비 ꯑꯌꯨꯛꯁꯤꯗ ꯀꯦꯗꯅꯒ ꯇꯧꯔꯤꯗꯨꯅ ꯀꯗꯥꯏ ꯆꯠꯇꯣꯏꯕ ngasise ningo chakobani kaubirabo ꯑꯗꯨꯒ ꯅꯪꯅ ꯀꯦꯔꯤꯗꯨꯅ ꯀꯔꯤꯒꯤ lam khara lapasene kiedana chatladine mina aibu lairabi lejitabi maloitro adugi kiriba 해! 넌 작업 잡아 야로 간나게 애야 비야도나 넌 작업 잡더나 하! tamoge yarushidi masidane atopa kanane thingbaga mo khaba chaningagane chatkani chaningraga tokani kusini kushi 해! 와양 와카노 야로이디 야로이 ngarang talong da ngari is aduga purple ka chani ngantara nabung sakta ne na changni phini ba man bado kari nani kari maladana ꯁꯦ ꯅꯪꯒꯤꯅ ꯂꯦꯞꯄꯅꯤ ꯄꯥꯝꯕ꯭ꯔꯣ ꯖꯤ ꯈꯣꯏꯗꯤ ꯂꯩꯔꯛꯇ꯭ꯔꯣ ꯑꯁ ꯃꯣꯏꯗꯤ ꯀꯩꯗꯧꯕ ꯂꯩꯔꯛꯇꯤꯅꯣꯗ ꯉꯥꯛꯈꯣꯏꯅꯦ ꯅꯪ ꯉꯔꯥꯡ ꯆꯥꯛꯀꯧꯕ ꯆꯠꯄꯗ ꯀꯅꯥ ꯊꯦꯡꯅꯔꯛꯄ ꯆꯥꯛꯀꯧꯕ ꯈ ꯆꯠꯇꯦꯗ ꯀꯩꯒꯤ nogi halakpeni dunane chalhande ꯆꯦꯇꯣꯟ ꯆꯦ ꯌꯥꯏ ꯆꯥꯁꯤꯕꯨ ꯍꯧꯖꯤꯛꯐꯥꯎ ꯂꯣꯟꯕ ꯂꯣꯏꯗ꯭ꯔꯤꯖꯥꯠꯂꯣ ꯂꯣꯟꯕꯒ ꯂꯣꯏꯔꯒ ꯃꯥꯅꯒ ꯊꯛꯇꯣꯛꯇꯅ ꯂꯩꯔꯖꯥꯠꯂꯣ ꯑꯁ ꯉꯁꯤꯅꯦ ꯑꯩꯒꯤ ꯃꯁꯤ ꯉꯥꯡꯕꯤꯗ ꯍꯧꯔꯛꯀꯅꯤꯀꯣ ꯑꯩ ꯂꯥꯛꯇꯤ ꯂꯥꯛꯑꯦꯗꯅ sase azapoti lejatre kailan sa haidina punay iba yakome 안토이 시리기 되버리노 안토이 생나요 나한테 내 사오네 nana che aidane aibune sa saudunane mi mai dai chalidine aduga cheto mari chagdana moida tut pagu 이건 비다 사자가지마 레모르나 내가 신나 강리르나 레모 아니 뭐 신사 해지면나 레모르나 내가 신시 chichobye kejang thong sai no ngasidi ꯍꯋꯥꯏ ꯍꯦꯛꯇ ꯊꯣꯡꯖꯤꯜꯂꯨ ꯉꯁꯤꯗꯤ ꯍꯋꯥꯏ ꯍꯦꯛꯇ ꯆꯥꯔꯁꯤ ꯏꯆꯟꯁꯤꯗꯤ ꯑꯩꯗꯤ ꯍꯋꯥꯏ ꯊꯣꯡꯕ ꯆꯥꯅꯤꯡꯗꯦ ꯌꯦꯟꯗꯦꯝꯒ ꯑꯂꯨꯒ ꯐꯖꯅ ꯏꯔꯣꯝꯕꯗꯣ ꯑꯗꯨ ꯑꯣꯏꯅ ꯆꯥꯁꯤ ꯑꯩꯗꯤ ꯉꯥ ꯃꯇꯨꯝꯗꯣ ꯇꯣꯏꯍꯟꯗꯅꯅꯦ ꯐꯖꯅ ꯇꯧꯔ ꯊꯣꯡꯒꯗꯕ ai hotel boy na ururaba na thibong singdo chaningadine thonga chaw thongbodo taledana na wa manakta chalo adune thongalaga chaw kari thoe na